The Secret Untold Stories ꯍꯥꯏꯔꯤꯕ ꯋꯥꯔꯤ ꯂꯥꯏꯔꯤꯛ ꯑꯁꯤ ꯄꯨꯟꯁꯤꯗ ꯇꯁꯦꯡꯅ ꯊꯣꯛꯈꯤꯕ ꯅꯣꯛꯅꯤꯡꯕ ꯋꯥꯔꯤ ꯀꯌꯥ ꯂꯦꯡꯁꯤꯟꯖꯗꯨꯅ ꯁꯦꯝꯕ ꯑꯗꯨꯒꯨꯝꯂꯕ ꯋꯥꯔꯤ ꯂꯥꯏꯔꯤꯛ ꯑꯃꯅꯤ꯫ ꯅꯣꯛꯄ ꯍꯥꯏꯕꯁꯤ ꯄꯩꯁꯥ ꯇꯤꯡꯗꯕ ꯍꯛꯆꯥꯡꯒꯤꯗꯃꯛꯇ ꯑꯗꯨꯛꯀꯤ ꯃꯇꯤꯛ ꯀꯥꯟꯅꯈ꯭ꯔꯕ ꯍꯤꯗꯥꯛ ꯃꯈꯜ ꯑꯃꯅꯤ꯫ ꯅꯣꯡꯃꯒꯤ ꯃꯅꯨꯡꯗ ꯉꯥꯏꯍꯥꯛꯇꯪ ꯅꯣꯛꯄꯅ ꯍꯥꯔꯠ ꯐꯍꯜꯂꯤ, ꯁ꯭ꯇ꯭ꯔꯦꯁ ꯂꯩꯍꯟꯗꯦ, ꯃꯌꯥꯝꯕꯨ ꯉꯥꯏꯍꯥꯛꯇꯪ ꯑꯣꯏꯔꯕꯁꯨ ꯄꯣꯊꯥꯖꯅꯕ ꯍꯥꯏꯗꯨꯅ ꯁꯦꯝꯖꯈꯤꯕ ꯑꯣꯗꯤꯑꯣꯅꯤ꯫ ꯇꯥꯃꯤꯟꯅꯁꯤ ꯃꯌꯥꯝ꯫ ꯑꯁꯨꯝ ꯇꯧꯗꯅ ꯅꯨꯄꯥ ꯃꯆꯥ ꯑꯃ ꯂꯩꯔꯝꯃꯤ꯫ 11-12 ꯂꯣꯏꯔꯤ, ꯀꯣꯂꯦꯖ ꯀꯥꯔꯦ꯫ ꯀꯣꯂꯦꯖꯇꯗꯤ ꯈꯔ ꯀꯣꯝꯃꯤ, ꯑꯗꯨꯅ ꯃꯍꯥꯛꯅ ꯐ꯭ꯔꯤꯗ ꯂꯩꯕ ꯄꯥꯝꯃꯨꯏ ꯍꯥꯏꯗꯨꯅ ꯀꯝꯄ꯭ꯌꯨꯇꯔ ꯇꯝꯕ ꯆꯠꯂꯝꯃꯤ꯫ ꯃꯍꯥꯛꯅ ꯀꯝꯄ꯭ꯌꯨꯇꯔ ꯇꯝꯂꯤꯕ ꯃꯐꯝ ꯑꯗꯨ ꯖꯤ.ꯄꯤ. ꯋꯨꯃꯦꯟ ꯀꯣꯂꯦꯖꯀꯤ ꯍꯦꯛ ꯑꯣꯄꯣꯖꯤꯠꯇ ꯂꯩꯕ ꯀꯝꯄ꯭ꯌꯨꯇꯔ ꯇ꯭ꯔꯦꯅꯤꯡ ꯁꯦꯟꯇꯔ ꯑꯃꯗꯅꯤ꯫ ꯃꯇꯝ ꯑꯗꯨꯗ ꯀꯝꯄ꯭ꯌꯨꯇꯔ ꯇꯝꯐꯝꯗꯨꯗ ꯅꯨꯄꯤ ꯃꯆꯥ ꯑꯃꯁꯨ ꯌꯥꯎꯔꯝꯃꯤ, ꯑꯗꯨꯕꯨ ꯅꯨꯄꯤ ꯃꯆꯥ ꯑꯗꯨ ꯅꯨꯄꯥ ꯃꯆꯥꯗꯨꯗꯒꯤ ꯈꯔ ꯍꯦꯟꯅ ꯁꯦꯅꯤꯌꯔ ꯑꯣꯏ꯫ ꯑꯗꯨꯅ ꯑꯁꯨꯝ ꯀꯝꯄ꯭ꯌꯨꯇꯔ ꯇꯝꯃꯤꯟꯅꯔꯛꯄꯅ ꯀꯧꯅ ꯉꯥꯡꯅ ꯁꯛꯅꯕ ꯇꯧꯅꯔꯛꯏ꯫ ꯅꯣꯡꯃꯗꯤ ꯅꯨꯄꯤ ꯃꯆꯥ ꯑꯗꯨꯅ ꯋꯥꯔꯤ ꯑꯃ ꯂꯤꯔꯛꯈꯤ꯫ ꯅꯨꯄꯤ ꯃꯆꯥ ꯑꯗꯨꯅ ꯖꯤ.ꯄꯤ. ꯋꯨꯃꯦꯟ ꯀꯣꯂꯦꯖꯇ ꯇꯝꯕꯅꯤ꯫ ꯃꯍꯥꯛꯅ ꯀꯣꯂꯦꯖꯇ ꯏꯅꯧ ꯅꯧꯅ ꯀꯥꯔꯛꯈꯤꯕꯒꯤ ꯋꯥꯔꯤꯅꯤ ꯃꯍꯥꯛꯅ ꯂꯤꯔꯛꯂꯤꯕꯁꯤ꯫ ꯏꯅꯧ ꯅꯧꯅ ꯀꯣꯂꯦꯖ ꯀꯥꯕ ꯃꯇꯝꯗ ꯃꯃꯥꯟꯅꯕꯤ ꯑꯅꯤꯈꯛꯇ ꯊꯦꯡꯅꯈꯤ ꯍꯥꯏ꯫ ꯃꯃꯥꯟꯅꯕꯤ ꯑꯅꯤ ꯊꯦꯡꯅꯩ꯫ ꯑꯗꯨꯗ ꯏꯇꯥ ꯅꯈꯣꯏꯗꯤ ꯀꯗꯥꯏꯗꯒꯤꯅꯣ, ꯀꯔꯤ ꯂꯝꯗꯒꯤꯅꯣ ꯍꯪꯅꯕꯅꯤ꯫ ꯅꯨꯄꯤ ꯃꯆꯥ ꯑꯃꯅ ꯀꯔꯤ ꯈꯨꯝꯃꯛꯀꯦ ꯍꯥꯏꯕꯗ, ꯑꯩꯗꯤ ꯇꯦꯜꯍꯧꯗꯒꯤꯅꯤ ꯍꯥꯏꯕ꯫ ꯑꯗꯒꯤ ꯉꯁꯥꯏꯒꯤ ꯅꯨꯄꯤ ꯃꯆꯥꯁꯤꯅ ꯀꯔꯤꯅꯣꯅꯦ, ꯂꯝꯕꯨ ꯇꯤꯜꯍꯧ ꯀꯥꯏ ꯌꯥꯝ ꯎꯁꯤꯠꯇꯦꯗ ꯀꯥꯏ ꯈꯜꯂꯦ꯫ ꯑꯗꯩ ꯑꯃꯗꯨꯗ ꯑꯃꯨꯛ ꯍꯪꯉꯦ, ꯚꯥꯏ ꯏꯇꯥ ꯅꯣꯏꯗꯤ ꯀꯔꯤ ꯂꯝꯗꯒꯤꯅꯣꯅ, ꯑꯩꯗꯤ ꯆꯅꯥꯗꯒꯤꯅꯤ ꯍꯥꯏꯔꯦ꯫ ꯑꯩꯈꯣꯏꯅ ꯂꯝ ꯃꯃꯤꯡꯁꯤꯕꯨ ꯇꯤꯜꯍꯧ ꯆꯅꯝ ꯀꯥꯏꯅ ꯍꯧꯖꯤꯛꯀꯤ ꯅꯨꯄꯤ ꯃꯆꯥ ꯑꯃꯁꯤꯒꯤ ꯋꯥꯈꯜꯗ ꯀꯔꯤꯅꯣꯅꯦ ꯇꯤꯜꯍꯧ ꯆꯅꯝꯒ ꯍꯥꯏꯁꯤꯕꯨ, ꯌꯥꯝ ꯎꯁꯤꯠ ꯊꯧꯑꯣꯏꯗꯕ, ꯑꯩꯉꯣꯟꯗ ꯎꯁꯤꯠꯇꯦꯅꯦ ꯃꯣꯏꯁꯦ ꯅꯧꯅ ꯀꯥꯔꯛꯑꯦ ꯀꯥꯏꯅ ꯈꯜꯂꯦ ꯃꯥꯜꯂꯦꯅꯦ ꯀꯥꯏꯅ ꯈꯟꯖꯔꯦ꯫ ꯑꯗꯨꯕꯨ ꯇꯁꯦꯡꯅꯃꯛꯇꯤ ꯇꯦꯜꯍꯧ ꯆꯅꯥ ꯀꯧꯕ ꯂꯝꯁꯤ ꯃꯅꯤꯄꯨꯔꯗ ꯂꯩ꯫ ꯃꯌꯥꯝ ꯃꯦꯞꯇ ꯌꯦꯡꯕꯤꯌꯨ꯫ ꯑꯗꯨꯃꯥꯏꯅ ꯂꯩꯔꯤꯀꯥꯟ ꯇꯥꯟꯖꯥꯗꯨꯗ ꯅꯨꯄꯤ ꯃꯆꯥ ꯑꯅꯤꯗꯨꯅ ꯇꯦꯜꯍꯧ ꯆꯅꯥꯗꯒꯤ ꯅꯨꯄꯤ ꯃꯆꯥ ꯑꯅꯤꯗꯨꯅ ꯍꯪꯉꯛꯑꯦ, ꯚꯥꯏ ꯅꯪꯗꯤ ꯀꯗꯥꯏꯗꯒꯤꯅꯣꯅ ꯉꯁꯥꯏꯗꯤ ꯈꯣꯏꯁꯥꯎꯅꯔꯒ ꯂꯩꯔꯤꯕ ꯅꯨꯄꯤ ꯃꯆꯥ ꯑꯗꯨꯅ ꯃꯍꯥꯛꯅ ꯁꯥꯎꯅꯤꯡꯕꯣꯏ ꯀꯔꯤꯕꯣꯏ, ꯑꯩꯗꯤ ꯐꯗꯤꯒꯣꯝꯗꯒꯤ ꯍꯥꯏꯔꯛꯂꯤꯕ ꯋꯥꯅꯤꯗ꯫ ꯑꯁꯤꯅꯤ꯫ ꯅꯣꯛꯅꯤꯡꯕ ꯐꯥꯎꯔꯒꯗꯤ, ꯅꯨꯡꯉꯥꯏꯕ ꯐꯥꯎꯔꯒꯗꯤ ꯃꯊꯪꯒꯤ ꯏꯄꯤꯁꯣꯠꯀꯤꯗꯃꯛꯇ ꯃꯈꯥꯗ ꯋꯥꯔꯤ ꯑꯁꯤ ꯅꯨꯡꯉꯥꯏ ꯅꯨꯡꯉꯥꯏꯇꯦ ꯍꯥꯏꯕꯗꯨ ꯃꯈꯥꯗ ꯀꯃꯦꯟ ꯇꯧꯕꯤꯔꯛꯎ ꯐ꯭ꯔꯦꯟꯁꯤꯡ꯫ ꯂꯣꯏꯁꯤꯟꯖꯔꯒꯦ꯫